Good morning. ꯉꯁꯤꯒꯤ ꯀꯥꯔꯠ ꯃꯦꯁꯦꯖ ꯍꯥꯏꯐꯦꯠꯇꯪ ꯁꯤꯌꯔ ꯇꯧꯖꯔꯛꯀꯦꯀꯣ ꯃꯌꯥꯝꯗ꯫ ꯉꯁꯤ ꯅꯤꯡꯊꯧꯀꯥꯕ ꯅꯨꯃꯤꯠꯀꯣ, ꯅꯤꯡꯊꯧꯀꯥꯕ ꯅꯨꯃꯤꯠ, ꯑꯗꯣ ꯀꯂꯔꯗ ꯍꯥꯏꯔꯛꯑꯒꯗꯤ ꯑꯗꯨꯝ ꯈꯪꯕꯨꯗꯤ ꯈꯪꯕꯤꯔꯝꯃꯅꯤꯀꯣ ꯃꯌꯥꯝꯅ ꯁꯨꯝ ꯅꯨꯡꯇꯤꯒꯤ ꯌꯦꯡꯉꯕꯅꯤꯅ, ꯍꯥꯏꯗꯤ ꯋꯥꯏꯠ ꯀꯂꯔꯒꯨꯝꯕ, ꯂꯥꯏꯠ ꯀꯂꯔꯒꯨꯝꯕ ꯁꯦꯠꯄꯤꯕ ꯌꯥꯏꯀꯣ ꯃꯟꯗꯦ ꯅꯨꯃꯤꯠꯁꯤꯗꯤ꯫ ꯑꯗꯣ ꯑꯍꯥꯟꯕꯗ ꯀꯥꯔꯠꯀꯤ ꯃꯦꯁꯦꯖ ꯌꯦꯡꯃꯤꯟꯅꯔꯁꯦ꯫ ꯑꯗꯨꯒ ꯑꯃꯅ ꯉꯁꯤꯁꯦ ꯅ꯭ꯌꯨ ꯃꯨꯟꯀꯣ꯫ ꯅ꯭ꯌꯨ ꯃꯨꯟ ꯍꯥꯏꯔꯒꯗꯤ ꯊꯥꯁꯤ ꯅꯨꯃꯤꯠꯅꯤꯅ ꯊꯥꯁꯤ ꯅꯨꯃꯤꯠꯀꯤ ꯃꯦꯅꯤꯐꯦꯁꯇꯦꯁꯟꯒꯨꯝꯕ ꯇꯧꯕ ꯑꯃ ꯍꯦꯛꯇ ꯇꯧꯕ ꯌꯥꯏꯀꯣ꯫ ꯑꯩꯅ ꯃꯃꯥꯡꯗ ꯁꯨꯝ ꯊꯥꯒꯠꯈꯤꯕ ꯃꯌꯥꯝꯗꯣ, ꯍꯥꯏꯗꯤ ꯔꯤꯂꯦꯁꯟꯁꯤꯞꯀꯤ ꯃꯦꯅꯤꯐꯦꯁꯇꯦꯁꯟ ꯇꯧꯒꯦꯔꯥ, ꯅꯠꯇ꯭ꯔꯒ ꯍꯦꯜꯊꯀꯤ ꯇꯧꯒꯦꯔꯥ, ꯑꯗꯒꯤ ꯊꯕꯛ ꯏꯪꯈꯥꯡꯒꯤ ꯇꯧꯒꯦꯔꯥ, ꯄꯩꯁꯥꯒꯤ ꯇꯧꯒꯦꯔꯥ, ꯅꯠꯇ꯭ꯔꯒ ꯑꯦꯛꯖꯥꯝꯒꯤ ꯇꯧꯒꯦꯔꯥ, ꯑꯗꯨꯝꯕ ꯃꯌꯥꯝꯗꯣ ꯍꯥꯏꯇꯥꯔꯦꯀꯣ꯫ ꯍꯥꯏꯗꯤ ꯃꯃꯥꯡꯒꯤ ꯀꯩꯅꯣ ꯌꯥꯎꯕꯗꯨꯗ, ꯑꯗꯒꯤ ꯁꯝꯅ ꯍꯥꯏꯔꯕꯗ ꯑꯃ ꯆꯦꯛ, ꯑꯕꯟꯗꯦꯟꯁ ꯆꯦꯛ ꯀꯥꯏꯅ ꯍꯥꯏꯔꯁꯤꯅꯀꯣ, ꯑꯩꯅ ꯑꯄꯥꯝꯕ ꯄꯩꯁꯥ ꯃꯁꯤꯡꯗꯨꯒꯤ ꯆꯦꯛꯀꯨꯝꯕ ꯏꯔꯒ ꯁꯦꯝꯕꯤꯕ꯫ ꯑꯗꯣ ꯑꯩꯅ ꯃꯃꯥꯡꯗ ꯏꯈꯤꯕꯒꯨꯝꯕ ꯂꯩꯅꯀꯣ, ꯑꯩꯅ ꯊꯥ ꯑꯃꯒꯤ ꯃꯃꯥꯡꯗ, ꯑꯅꯤꯒꯤ ꯃꯃꯥꯡꯗ ꯏꯈꯤꯕ ꯂꯩꯔꯒꯗꯤ, ꯑꯗꯨꯗꯣ ꯆꯦꯛꯇꯣ ꯐꯪꯈ꯭ꯔꯦꯅ ꯈꯜꯂꯁꯦꯕ, ꯑꯩꯅ ꯏꯔꯤꯕ ꯑꯃꯥꯎꯟꯠꯇꯣ ꯑꯩꯅ ꯐꯪꯈ꯭ꯔꯦꯅ ꯈꯜꯂꯗꯤ, ꯑꯅꯧꯕꯒꯨꯝꯕꯒ ꯑꯃꯨꯛ ꯇꯧꯕꯤꯕ ꯌꯥꯏꯀꯣ꯫ ꯑꯗꯨꯗꯨꯃ ꯇꯧꯕꯤꯕ ꯌꯥꯏ ꯉꯁꯤꯒꯤ ꯅꯨꯃꯤꯠꯁꯤꯗꯀꯣ꯫ ꯑꯗꯨꯅ ꯑꯩꯅ ꯁꯨꯝ ꯅꯤꯡꯁꯤꯡꯉꯛꯏꯁꯦ ꯀꯩꯒꯤꯅꯣ ꯍꯥꯏꯕ ꯃꯇꯝꯗ, ꯍꯥꯏꯗꯤ ꯀꯥꯎꯗꯅꯕꯒꯤ, "ꯑꯦ, ꯉꯔꯥꯡꯗꯣ ꯇꯧꯍꯧꯗ꯭ꯔꯦꯅꯦ, ꯉꯔꯥꯡꯗꯣ ꯊꯥꯁꯤ ꯑꯣꯏꯔꯒ, ꯅꯠꯇ꯭ꯔꯒ ꯀꯩꯅꯣ ꯐꯨꯜ ꯃꯨꯟ ꯑꯣꯏꯔꯒ" ꯀꯥꯏꯅ ꯈꯜꯂ ꯀꯩꯅꯣ ꯇꯧꯔꯒꯗꯤꯀꯣ꯫ ꯑꯗꯣ ꯍꯥꯏꯐꯦꯠꯇꯪ ꯀꯥꯔꯠ ꯃꯦꯁꯦꯖ ꯌꯦꯡꯃꯤꯟꯅꯔꯁꯤꯀꯣ ꯑꯍꯥꯟꯕꯗ꯫ ꯑꯗꯣ ꯁꯤꯒꯨꯝꯕ ꯅꯨꯃꯤꯠꯀꯨꯝꯕꯁꯦ ꯃꯤꯁ ꯇꯧꯕꯤꯒꯅꯨ, ꯍꯥꯏꯗꯤ ꯐꯨꯜ ꯃꯨꯟ, ꯑꯗꯒꯤ ꯐꯨꯜ ꯃꯨꯟ, ꯅ꯭ꯌꯨ ꯃꯨꯟ, ꯑꯗꯒꯤ ꯄꯣꯔꯇꯦꯜꯒꯨꯝꯕ ꯀꯩꯒꯨꯝꯕ ꯁꯤꯒꯨꯝꯕ ꯃꯌꯥꯝꯁꯦꯀꯣ꯫ ꯁꯤ ꯂꯩꯔꯦ ꯑꯩꯈꯣꯏ ꯀꯥꯔꯠ ꯑꯍꯨꯝꯁꯦ꯫ ꯑꯍꯥꯟꯕ ꯈꯟꯕꯁꯦꯀꯣ, ꯑꯍꯥꯟꯕ ꯈꯟꯕꯁꯦ, ꯍꯥꯟꯅꯒꯤ ꯅꯨꯡꯉꯥꯏꯇꯕ ꯅꯠꯇ꯭ꯔꯒ ꯍꯥꯟꯅꯒꯤ ꯑꯩꯉꯣꯟꯗ ꯁꯨꯝ ꯅꯨꯡꯉꯥꯏꯇꯕ ꯊꯣꯛꯈꯤꯕꯁꯦ ꯁꯨꯝ ꯈꯟꯒꯠꯂꯒ ꯂꯩꯕꯗꯣ ꯑꯣꯏꯀꯣ꯫ ꯈꯟꯒꯅꯨ ꯍꯥꯏꯀꯣ ꯁꯤꯗ ꯍꯥꯏꯇꯥꯔꯦꯀꯣ꯫ ꯃꯥꯏꯁꯦ ꯂꯩꯊꯣꯛꯑꯒ ꯂꯩꯕꯗꯣ ꯁꯤꯗꯀꯣ, ꯍꯥꯏꯗꯤ ꯁꯤꯗ ꯃꯤ ꯑꯃ ꯂꯦꯞꯄꯤꯁꯦ ꯁꯣꯝ ꯅꯥꯀꯟꯁꯦ ꯃꯥꯏꯁꯦ ꯂꯩꯊꯣꯛꯑ ꯂꯩꯕ, ꯑꯩ ꯍꯥꯏꯗꯤ ꯄꯥꯁꯀꯤꯗ ꯌꯥꯝ ꯈꯟꯒꯠꯂꯒ ꯂꯩꯕꯗꯣ ꯑꯣꯏꯀꯣ꯫ ꯑꯗꯣ ꯈꯟꯒꯅꯨ ꯍꯥꯏꯇꯥꯔꯦ, ꯍꯥꯏꯗꯤ ꯃꯃꯥꯡꯗ ꯐꯠꯇꯕ ꯊꯧꯗꯣꯛ ꯊꯣꯛꯈꯤꯕ ꯅꯠꯇ꯭ꯔꯒ ꯑꯩꯉꯣꯟꯗ ꯃꯥꯡꯈꯤꯕ, ꯅꯠꯇ꯭ꯔꯒ ꯍꯥꯏꯗꯤ ꯑꯦꯛꯁꯄꯤꯔꯤꯌꯦꯟꯁ ꯈꯇꯪ ꯐꯠꯈꯤꯗꯕ ꯈꯣꯠꯈꯤꯗꯕꯒ ꯂꯩꯅꯀꯣ, ꯑꯗꯨꯝꯕ ꯃꯌꯥꯝꯗꯣ ꯁꯨꯝ ꯈꯟꯖꯤꯜꯂꯒ ꯂꯩꯕꯒꯤ ꯃꯊꯧ ꯇꯥꯗꯦꯀꯣ꯫ ꯍꯥꯏꯗꯤ ꯁꯣꯝ ꯁꯥꯏꯠꯇ ꯌꯦꯡꯕꯤꯌꯣꯕ, ꯍꯥꯏꯗꯤ ꯂꯝꯕꯤ ꯑꯃꯁꯦ ꯊꯤꯡꯉꯒꯗꯤ ꯑꯃꯗꯤ ꯁꯣꯏꯗꯅ ꯊꯣꯛꯂꯛꯀꯅꯤꯅ ꯂꯥꯏꯐꯁꯤꯗ꯫ ꯉꯁꯥꯏꯒꯤ ꯍꯥꯏꯗꯤ ꯂꯝꯕꯤ ꯑꯊꯤꯡꯕꯗꯨ ꯑꯗꯨꯝ ꯌꯦꯡ ꯂꯩꯕꯗꯣ, ꯑꯩꯈꯣꯏꯁꯨ ꯑꯗꯨꯝ ꯈꯔꯁꯨ, ꯍꯥꯏꯗꯤ ꯈꯔꯁꯨ ꯐꯣꯀꯁ ꯇꯧꯒꯟꯕꯅꯦ, ꯍꯥꯏꯗꯤ ꯅꯨꯡꯉꯥꯏꯇꯕ ꯄꯥꯔꯠꯁꯦ ꯑꯗꯨꯝ ꯈꯟꯖꯤꯜꯂꯒ ꯂꯩꯕꯗꯣ꯫ ꯍꯥꯏꯗꯤ ꯑꯇꯣꯞꯄ ꯑꯐꯕ ꯑꯃ ꯂꯥꯛꯄ ꯃꯇꯝ ꯅꯠꯇ꯭ꯔꯒ ꯍꯥꯏꯗꯤ ꯅꯥꯀꯟ ꯑꯃꯗ ꯐꯔꯤꯁꯦ ꯑꯗꯨꯗ ꯀꯌꯥꯗꯣ ꯎꯕ ꯐꯪꯗꯕꯅꯦꯕ ꯑꯩꯈꯣꯏꯅ꯫ ꯍꯥꯏꯗꯤ ꯍꯥꯟꯅꯒꯤꯗꯣ ꯊꯣꯛꯂꯛꯇ꯭ꯔꯒꯗꯤ ꯀꯃꯥꯏꯅ ꯑꯅꯧꯕꯗꯣ ꯎꯕ ꯐꯪꯗꯣꯔꯤꯀꯣ? ꯑꯗꯨ ꯁꯤꯗ ꯍꯥꯏꯁꯦꯀꯣ, ꯍꯥꯏꯗꯤ ꯃꯃꯥꯡꯒꯤ ꯅꯨꯡꯉꯥꯏꯇꯕ ꯅꯠꯇ꯭ꯔꯒ ꯍꯥꯏꯗꯤ ꯍꯧꯖꯤꯛ ꯍꯧꯖꯤꯛ ꯁꯨꯝ ꯈꯜꯂꯤꯕ ꯈꯣꯠꯂꯤꯕ ꯃꯌꯥꯝꯗꯣ ꯂꯣꯏꯅ ꯁꯥꯏꯠ ꯑꯃꯗ ꯊꯝꯕꯤꯔꯒ ꯑꯇꯣꯞꯄ ꯁꯥꯏꯠ ꯑꯃꯗ ꯌꯦꯡꯉꯨ ꯍꯥꯏꯕꯅꯦꯕ ꯁꯤꯗ ꯍꯥꯏꯁꯦꯀꯣ, ꯑꯍꯥꯟꯕꯩꯁꯦꯀꯣ꯫ ꯁꯤꯗ ꯀꯩꯝ ꯅꯠꯇꯦ, ꯋꯥꯈꯜ ꯈꯤꯇꯪ ꯆꯦꯟꯖ ꯇꯧꯊꯣꯛꯄ ꯑꯃꯅꯤꯀꯣ꯫ ꯑꯗꯨꯒ ꯑꯅꯤꯁꯨꯕꯀꯣ, ꯑꯅꯤꯁꯨꯕꯁꯦ ꯈꯤꯇꯪ ꯋꯥꯈꯜꯁꯦ ꯄꯤꯁ ꯂꯩꯒꯅꯤꯀꯣ ꯁꯤꯗꯅ ꯑꯃꯨꯛ꯫ ꯅꯍꯥꯟꯈꯩ ꯄꯤꯁ ꯂꯩꯒꯅꯤ ꯍꯥꯏꯔꯒꯗꯤ ꯍꯥꯏꯗꯤ ꯍꯥꯟꯅ ꯁꯨꯝ ꯈꯟꯖꯟꯕ ꯈꯣꯠꯆꯟꯕꯒꯨꯝꯕ ꯂꯩꯕ, ꯑꯗꯨꯒ ꯍꯥꯏꯗꯤ ꯔꯤꯂꯤꯁ ꯇꯧꯍꯟꯕ ꯉꯝꯗꯕꯗꯣ ꯍꯧꯖꯤꯛꯀꯥꯟꯗꯤ ꯌꯥꯝ ꯍꯩꯔꯦ꯫ ꯍꯧꯖꯤꯛꯀꯥꯟꯗꯤ ꯌꯥꯝ ꯍꯩꯔꯦ ꯍꯥꯏꯔꯒꯗꯤ ꯔꯤꯂꯤꯁ ꯇꯧꯍꯟꯕ ꯍꯩꯔꯦ ꯍꯧꯖꯤꯛꯀꯥꯟꯗꯤ ꯍꯥꯏꯇꯥꯔꯦꯀꯣ꯫ ꯐꯅ ꯈꯟꯗꯣꯛꯄ ꯍꯩꯕꯗꯣ, ꯋꯥꯈꯜꯁꯦ ꯄꯤꯁ, ꯏꯁꯥ ꯏꯊꯟꯗ ꯍꯥꯏꯇꯥꯔꯦꯀꯣ, ꯏꯁꯥ ꯏꯊꯟꯗ ꯁꯥꯟꯇꯤ ꯑꯣꯏꯅ ꯂꯩꯍꯟꯕꯒꯤ ꯀꯩꯅꯣꯗꯣ ꯉꯝꯃꯛꯄ ꯐꯥꯎꯕꯗꯣ ꯏꯁꯥꯗ ꯑꯗꯨꯃꯥꯏꯅ ꯑꯣꯏꯅ ꯑꯣꯏꯀꯣ꯫ ꯑꯍꯨꯝꯁꯨꯕꯒꯤꯅ ꯖꯖꯃꯦꯟ ꯍꯥꯏꯅ ꯂꯥꯛꯑꯦꯀꯣ꯫ ꯖꯖꯃꯦꯟꯁꯦ ꯑꯃꯨꯛ ꯍꯥꯏꯗꯤ ꯁꯤꯗ ꯑꯩꯅ ꯀꯩꯅꯣꯒꯨꯝꯕ ꯍꯥꯏꯇꯥꯔꯦꯀꯣ, ꯁꯨꯝ ꯑꯄꯟ ꯑꯔꯥꯛ ꯑꯌꯦꯠꯅꯕꯒꯨꯝꯕꯒ ꯂꯩꯔꯒꯗꯤ ꯉꯁꯤꯒꯤ ꯑꯣꯏꯅ ꯍꯥꯏꯔꯒꯗꯤ ꯐꯒꯅꯤꯀꯣ꯫ ꯁꯨꯝ ꯌꯦꯠꯄ ꯈꯣꯠꯄ ꯊꯕꯛ ꯏꯪꯈꯥꯡ ꯂꯩꯔꯒꯗꯤ, ꯍꯥꯏꯗꯤ ꯉꯁꯤ ꯆꯠꯇꯣꯏꯅꯤ, ꯑꯗꯨ ꯌꯦꯠꯅꯕꯗꯣ ꯐꯅꯕꯒꯤꯗꯃꯛꯇ ꯀꯥꯏ ꯍꯥꯏꯔꯒꯗꯤ ꯑꯗꯨ ꯌꯦꯠꯄꯗꯣ ꯐꯕꯒꯨꯝꯕ ꯑꯣꯏꯀꯣ꯫ ꯑꯗꯨꯝ ꯐꯕꯁꯨ ꯑꯣꯏꯁꯅꯨꯀꯣ ꯉꯁꯤꯒꯤ ꯆꯠꯄ ꯊꯕꯛ ꯃꯇꯝꯗꯀꯣ꯫ ꯑꯗꯣ ꯁꯤꯗꯅ ꯀꯥꯔꯠꯀꯤ ꯃꯦꯁꯦꯖ ꯂꯩꯔꯦ꯫ ꯑꯗꯨꯒ ꯇꯥꯏꯃꯤꯡ ꯑꯐꯕꯁꯦ ꯑꯌꯨꯛꯀꯤ ꯄꯨꯡ 5ꯒ ꯃꯤꯅꯤꯠ 45ꯗꯒꯤꯅ ꯄꯨꯡ 7ꯀ ꯃꯤꯅꯤꯠ 11 ꯐꯥꯎ ꯑꯃ ꯂꯩꯔꯦꯀꯣ꯫ ꯈ꯭ꯋꯥꯏ ꯐꯥꯔꯁꯀꯤꯁꯦ 5ꯒ ꯃꯤꯅꯤꯠ 45ꯗꯒꯤꯅ 7ꯀ ꯃꯤꯅꯤꯠ 11 ꯐꯥꯎꯕ, ꯑꯗꯨꯗꯒꯤ ꯃꯇꯨꯡꯗ 8ꯒ ꯃꯤꯅꯤꯠ 37ꯇꯩꯅ ꯄꯨꯡ 10 ꯐꯥꯎꯕ ꯑꯃ ꯂꯩꯔꯦ꯫ ꯑꯗꯒꯤ ꯑꯃꯨꯛ 12ꯒ ꯃꯤꯅꯤꯠ 54ꯗꯒꯤꯅ ꯅꯨꯡꯗꯥꯡꯋꯥꯏꯔꯝꯒꯤ, ꯁꯤꯗ ꯃꯦꯅꯤꯐꯦꯁꯇꯦꯁꯟ ꯇꯧꯕꯒꯤ ꯃꯇꯝꯁꯦ ꯌꯦꯡꯉꯨꯀꯣ꯫ 12ꯒ ꯃꯤꯅꯤꯠ 54ꯗꯒꯤꯅ ꯄꯨꯡ 6ꯀ ꯃꯤꯅꯤꯠ 45 ꯐꯥꯎꯕ, ꯍꯥꯏꯗꯤ ꯁꯨꯝ ꯑꯩꯈꯣꯏꯅ ꯆꯦꯛꯀꯨꯝꯕ ꯀꯩꯒꯨꯝꯕ ꯇꯧꯍꯧꯒꯦ ꯍꯥꯏꯔꯒꯗꯤ ꯁꯤꯒꯤ ꯃꯇꯝꯁꯤꯗ ꯇꯧꯕ ꯌꯥꯏꯀꯣ ꯑꯃꯨꯛ꯫ ꯍꯥꯏꯗꯤ ꯃꯇꯝ ꯑꯐꯕꯗ ꯃꯦꯅꯤꯐꯦꯁꯇꯦꯁꯟ ꯇꯧꯅꯤꯡꯉꯦ ꯀꯥꯏ ꯍꯥꯏꯔꯒꯗꯤ꯫ ꯑꯗꯨ ꯁꯤꯗ ꯇꯧꯗ ꯌꯥꯗꯦ ꯍꯥꯏꯕꯨꯗꯤ ꯂꯩꯇꯦꯀꯣ꯫ ꯁꯨꯝ ꯐ꯭ꯔꯤ ꯑꯣꯏꯕ ꯅꯠꯇ꯭ꯔꯒ ꯍꯥꯏꯗꯤ ꯃꯇꯝ ꯆꯥꯅꯔꯒꯗꯤ ꯇꯧꯕꯤꯌꯣꯕ꯫ ꯅꯠꯇ꯭ꯔꯒꯗꯤ ꯑꯗꯨꯝ ꯍꯥꯏꯗꯤ ꯑꯩꯅ ꯑꯣꯐꯤꯁ ꯍꯜꯂꯛꯑꯒ ꯅꯠꯇ꯭ꯔꯒ ꯑꯩ ꯊꯕꯛ ꯍꯜꯂꯛꯑ ꯈꯣꯠꯂꯛꯑꯒ ꯑꯗꯨꯃꯥꯏꯅꯒꯨꯝꯕ ꯇꯧꯕꯤꯔꯁꯨ ꯌꯥꯏꯀꯣ꯫ ꯑꯗꯨꯒ ꯑꯃꯅ ꯑꯊꯦꯡꯕꯒꯤ ꯑꯣꯏꯅ, ꯍꯥꯏꯗꯤ ꯑꯊꯦꯡꯕꯗ ꯃꯦꯅꯤꯐꯦꯁꯇꯦꯁꯟ ꯇꯧꯒꯦꯒ ꯍꯥꯏꯔꯗꯤ ꯄꯨꯡ 9ꯒ ꯃꯤꯅꯤꯠ 54ꯗꯒꯤꯅ ꯄꯨꯡ 11ꯒ ꯃꯤꯅꯤꯠ 28 ꯐꯥꯎꯕ ꯑꯃ ꯌꯥꯏꯀꯣ꯫ ꯑꯗꯨꯗꯒꯤ ꯑꯊꯦꯡꯕꯅ ꯁꯤꯗꯅ ꯍꯥꯏꯗꯤ ꯅꯦꯛꯁ ꯗꯦꯕꯨꯗꯤ ꯆꯤꯡꯒꯅꯤ꯫ ꯁꯤꯁꯤꯅ ꯄꯨꯡ 1ꯒ ꯃꯤꯅꯤꯠ 2ꯗꯩꯅ ꯅꯣꯡꯉꯥꯜꯂꯝꯗꯥꯏꯒꯤ ꯄꯨꯡ 5ꯒ ꯃꯤꯅꯤꯠ 44 ꯐꯥꯎꯕ ꯑꯃ ꯂꯩꯔꯦ꯫ ꯁꯤꯁꯤꯅ ꯑꯩꯈꯣꯏꯒꯤ ꯀꯩꯅꯣꯒꯤ, ꯇꯥꯏꯃꯤꯡ ꯑꯐꯕꯀꯣ, ꯉꯁꯤꯒꯤ ꯑꯣꯏꯅ ꯇꯥꯏꯃꯤꯡ ꯑꯐꯕ, ꯑꯗꯨꯒ ꯁꯤꯒꯤ ꯇꯥꯏꯃꯤꯡ ꯑꯐꯕꯒꯨꯝꯕꯁꯤꯗ ꯃꯦꯅꯤꯐꯦꯁꯇꯦꯁꯟꯒꯨꯝꯕ ꯀꯩꯒꯨꯝꯕ ꯇꯧꯕꯤꯒꯦ ꯍꯥꯏꯔꯒꯗꯤ ꯑꯀꯥꯏꯕ ꯀꯩꯝꯇ ꯂꯩꯇꯦꯀꯣ꯫ ꯑꯗꯣ ꯚꯤꯗꯤꯑꯣ ꯑꯍꯥꯟꯕ ꯌꯦꯡꯕ ꯃꯤꯉꯩ ꯑꯣꯏꯔꯒꯗꯤ ꯑꯕꯟꯗꯦꯟꯁ ꯆꯦꯛ ꯍꯥꯏꯔꯒꯗꯤ ꯈꯤꯇꯪ ꯉꯥꯎꯔꯝꯕꯁꯨ ꯌꯥꯏꯀꯣ꯫ ꯀꯩꯅꯣꯅꯦ ꯃꯥꯅ ꯆꯦꯛ ꯁꯦꯝꯕ ꯍꯥꯏꯁꯦꯅ꯫ ꯑꯗꯣ ꯑꯕꯟꯗꯦꯟꯁ ꯆꯦꯛꯁꯦ ꯀꯩꯝ ꯅꯠꯇꯦꯀꯣ꯫ ꯁꯤ ꯁꯨꯝ ꯑꯩꯅ ꯆꯦꯛ ꯃꯅꯥ ꯑꯃꯗ ꯍꯥꯏꯇꯥꯔꯦꯀꯣ, ꯑꯩꯒꯤ ꯃꯃꯤꯡ ꯏꯖꯔꯦꯀꯣ, ꯑꯩꯒꯤ ꯃꯃꯤꯡ ꯑꯊꯣꯏꯕꯤꯅ ꯏꯔꯦ ꯁꯤꯗꯀꯣ꯫ ꯑꯗꯨꯒ ꯁꯤꯗ ꯍꯥꯏꯗꯤ ꯁꯤꯒꯅꯦꯆꯔ ꯃꯄꯥꯗ ꯀꯩ ꯊꯝꯒꯗꯒꯦ ꯀꯥꯏ ꯍꯥꯏ, ꯁꯤꯒꯅꯦꯆꯔ ꯃꯄꯥꯁꯤ ꯂꯣ ꯑꯣꯐ ꯑꯕꯟꯗꯦꯟꯁ ꯀꯣ, ꯍꯥꯏꯗꯤ ꯂꯣ ꯑꯣꯐ ꯑꯕꯟꯗꯦꯟꯁꯀꯨꯝꯕ ꯊꯝꯃꯅꯤ꯫ ꯑꯗꯨꯒ ꯏꯕ ꯈꯣꯠꯄꯒꯤ ꯃꯥꯒꯤ ꯁꯤꯒꯤ ꯄ꯭ꯔꯣꯄꯔ ꯐꯣꯔꯃꯦꯠꯁꯦꯀꯣ, ꯑꯩ ꯉꯥꯛꯇꯪ ꯂꯩꯔꯒ ꯍꯥꯏꯗꯤ ꯍꯥꯟꯅꯒꯤ ꯚꯤꯗꯤꯑꯣ ꯂꯩꯈꯤꯕ꯭ꯔꯥ ꯌꯦꯡꯒꯦ, ꯑꯗꯨ ꯔꯤꯄꯣꯁꯀꯨꯝꯕ ꯇꯧꯔꯛꯀꯦ, ꯍꯥꯏꯗꯤ ꯊꯤꯕꯗ ꯊꯤꯕ ꯈꯪꯗ꯭ꯔꯦ ꯍꯥꯏꯔꯛꯄ ꯍꯦꯛꯇ ꯌꯥꯎꯋꯦꯕ꯫ ꯑꯗꯨꯗꯨꯅ ꯑꯩꯅ ꯑꯃꯨꯛ ꯑꯃꯨꯛ ꯔꯤꯄꯣꯁ ꯇꯧꯔꯛꯏꯗꯣ, ꯔꯤꯄꯣꯁ ꯇꯧꯔꯛꯄꯗ ꯉꯥꯎꯒꯅꯣꯕ, ꯑꯩꯅ ꯃꯊꯛꯇ ꯔꯤꯄꯣꯁꯅꯦꯅ ꯍꯥꯏ ꯀꯩꯅꯣ ꯊꯥꯔꯛꯑꯒꯗꯤ꯫ ꯍꯥꯏꯗꯤ ꯃꯃꯥꯡꯒꯤ ꯊꯥꯁꯤꯗ ꯇꯥꯡ 20 ꯇꯥꯔꯦꯅ, 20 ꯅꯠꯇ꯭ꯔꯒ 23, 4, 5 ꯇꯥꯔꯦꯅ ꯈꯜꯂꯁꯦꯕ, ꯈꯪꯕ꯭ꯔꯥ? ꯑꯗꯣ ꯍꯟꯗꯛꯀꯤ ꯊꯥꯁꯤꯁꯤꯅ ꯇꯥꯡ 20ꯗꯤ ꯑꯣꯏꯔꯦ, ꯑꯗꯣ ꯑꯃꯨꯛꯀ ꯃꯥꯅ ꯍꯥꯏꯕ ꯃꯇꯝꯗ ꯗꯦꯠꯁꯦ ꯁꯨꯃꯥꯏꯅ ꯍꯥꯏꯈꯤꯅꯦꯅ, ꯑꯗꯨ ꯀꯟꯐ꯭ꯌꯨꯁ ꯆꯠꯄꯤꯒꯅꯨꯀꯣ꯫ ꯍꯥꯏꯗꯤ ꯁꯦꯝ ꯚꯤꯗꯤꯑꯣꯗꯣ ꯑꯩꯈꯣꯏꯅ ꯇꯧꯒꯗꯕꯗꯣ ꯑꯩꯅ ꯉꯁꯥꯏꯒꯤ ꯍꯥꯏꯈꯤꯕ ꯃꯇꯝꯗ, ꯍꯥꯏꯗꯤ ꯃꯃꯥꯡ ꯊꯥꯗꯨꯒꯤ ꯃꯇꯨꯡ ꯏꯟꯅ ꯇꯥꯡ 20ꯒ ꯑꯗꯨꯒ ꯑꯗꯨꯒ ꯍꯥꯏꯅ ꯍꯥꯏ, ꯍꯟꯗꯛꯁꯤꯅ ꯇꯥꯡ 20ꯒ ꯑꯁꯨꯛ ꯇꯥꯔꯦ, ꯃꯥꯟꯅꯗ꯭ꯔꯦ ꯍꯥꯏꯅ ꯀꯟꯐ꯭ꯌꯨꯁ ꯆꯠꯀꯅꯣꯕ꯫ ꯀꯩꯅꯣꯒꯤ ꯅꯨꯃꯤꯠꯇꯨꯗ ꯑꯗꯨꯝ ꯇꯧꯒꯗꯕꯅꯦ, ꯇꯥꯔꯤꯕ ꯀꯩꯅꯣꯗꯨꯗ꯫ ꯍꯥꯏꯗꯤ ꯉꯁꯥꯏꯒꯤ ꯁꯦꯝ ꯀꯩ ꯍꯥꯏꯅꯤ, ꯄ꯭ꯔꯣꯁꯦꯁꯇꯨ ꯂꯩꯅꯀꯣ, ꯍꯥꯏꯗꯤ ꯃꯦꯅꯤꯐꯦꯁꯇꯦꯁꯟ ꯇꯧꯕ ꯃꯇꯝꯗꯨꯗ ꯁꯦꯝ ꯄ꯭ꯔꯣꯁꯦꯁꯇꯣ ꯂꯩꯕꯅꯤꯅ ꯍꯟꯖꯟ ꯍꯟꯖꯟ ꯚꯤꯗꯤꯑꯣꯗꯣ ꯁꯣ ꯇꯧꯕꯒꯤ ꯃꯊꯧꯁꯨ ꯇꯥꯗꯦꯅꯀꯣ꯫ ꯉꯁꯥꯏꯒꯤ ꯄꯣꯠꯇꯨꯗꯪ, ꯀꯟꯇꯦꯟꯇꯨꯗꯪ ꯍꯥꯏꯇꯥꯔꯦꯀꯣ, ꯑꯩꯅ ꯑꯟꯗꯔꯁꯇꯦꯟ ꯇꯧꯔꯒ ꯂꯣꯏꯔꯦꯕ, ꯁꯤꯅꯤꯗ꯫ ꯑꯗꯨ ꯁꯤ ꯂꯩꯔꯦ ꯉꯁꯤꯒꯤ ꯚꯤꯗꯤꯑꯣꯁꯦꯀꯣ ꯃꯌꯥꯝ꯫ Thank you.